ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯄ꯭ꯔꯙꯥꯟ ꯃꯟꯇ꯭ꯔꯤꯅ ꯍꯧꯖꯤꯛ ꯉꯥꯏꯍꯥꯛꯀꯤ ꯃꯇꯨꯡꯗ ꯎꯠꯇꯔ ꯄ꯭ꯔꯗꯦꯁꯀꯤ ꯑꯂꯤꯒꯔꯗ ꯔꯥꯖꯥ ꯃꯍꯦꯟꯗ꯭ꯔ ꯄ꯭ꯔꯇꯥꯞ ꯁꯤꯡ ꯁ꯭ꯇꯦꯠ ꯌꯨꯅꯤꯚꯔꯁꯤꯇꯤꯒꯤ ꯖꯇ꯭ꯔꯥ ꯍꯨꯟꯒꯅꯤ꯫ ꯃꯅꯤꯄꯨꯔꯗ ꯉꯔꯥꯡ ꯀꯣꯚꯤꯗꯀꯤ ꯑꯅꯥꯕ ꯃꯤꯑꯣꯏ 265 ꯅꯥꯕ ꯐꯈꯤꯕꯒ ꯂꯣꯏꯅꯅ ꯂꯥꯏꯅꯥ ꯑꯁꯤꯗꯒꯤ ꯅꯥꯕ ꯐꯔꯛꯄꯒꯤ ꯆꯥꯡ ꯆꯥꯗ 96.22 ꯌꯧꯔꯦ꯫ ꯂꯩꯕꯥꯛ ꯑꯁꯤꯅ ꯉꯁꯤ ꯍꯤꯟꯗꯤ ꯗꯤꯕꯁ ꯄꯥꯂꯟ ꯇꯧꯔꯤ ꯑꯃꯁꯨꯡ ꯂꯩꯕꯥꯛ ꯑꯁꯤꯗ ꯀꯣꯚꯤꯗꯀꯤ ꯚꯦꯛꯁꯤꯟ ꯗꯣꯖ ꯀꯣꯇꯤ 75ꯒꯤ ꯃꯊꯛꯇ ꯀꯥꯞꯇꯨꯅ ꯑꯅꯧꯕ ꯈꯣꯡꯊꯥꯡ ꯑꯃ ꯆꯪꯁꯤꯟꯕ ꯉꯝꯂꯦ꯫ ꯁꯔꯀꯥꯔꯒꯤ ꯐꯦꯁꯤꯂꯤꯇꯤꯁꯤꯡꯗ ꯆꯍꯤ 18ꯒꯤ ꯃꯊꯛꯀꯤ ꯃꯤꯑꯣꯏꯁꯤꯡꯗ ꯀꯣꯚꯤꯗ-19ꯒꯤ ꯚꯦꯛꯁꯤꯟ ꯂꯦꯞꯅ ꯀꯥꯞꯄꯒꯤ ꯀꯦꯝꯄꯦꯟ ꯂꯩꯕꯥꯛ ꯁꯤꯟꯕ ꯊꯨꯡꯕꯗ ꯆꯠꯊꯔꯤꯕꯅ ꯅꯍꯥ ꯑꯣꯏꯔꯤꯕꯁꯤꯡꯅ ꯚꯦꯛꯁꯤꯟ ꯑꯁꯤ ꯀꯥꯞꯊꯣꯛꯅꯕ ꯑꯃꯗꯤ ꯑꯇꯩ ꯃꯤꯑꯣꯏꯁꯤꯡ ꯚꯦꯛꯁꯤꯟ ꯀꯥꯞꯄꯗꯁꯨ ꯃꯇꯦꯡ ꯄꯥꯡꯕꯤꯅꯕ ꯍꯥꯏꯖꯔꯤ꯫ ꯀꯣꯚꯤꯗꯀꯤ ꯑꯀꯤꯕ ꯂꯩꯔꯤꯕꯅ ꯃꯤꯌꯥꯝꯅ ꯆꯦꯛꯁꯤꯟꯕ ꯋꯥꯠꯄꯒꯤ ꯊꯧꯑꯣꯡꯁꯤꯡ ꯇꯣꯛꯄꯤꯗꯨꯅ ꯌꯥꯔꯤꯕ ꯃꯈꯩ ꯌꯨꯝꯗꯒꯤ ꯆꯠꯊꯣꯛꯇꯅ ꯂꯩꯕꯤꯌꯨ, ꯇꯉꯥꯏ ꯐꯗꯅ ꯆꯠꯊꯣꯛꯂꯕꯗꯤ ꯐꯦꯁ ꯃꯥꯁꯛ ꯎꯞꯄꯤꯌꯨ, ꯐꯨꯠ 6ꯀꯤ ꯁꯣꯁꯤꯌꯦꯜ ꯗꯤꯁꯇꯦꯟꯁꯤꯡ ꯊꯝꯕꯤꯌꯨ, ꯃꯥꯏ ꯃꯤꯠ ꯑꯃꯗꯤ ꯈꯨꯠꯁꯥ ꯇꯣꯏꯅ ꯍꯥꯝꯗꯣꯛꯇꯨꯅ ꯇꯔꯨ ꯇꯅꯥꯟꯅ ꯊꯝꯕꯤꯌꯨ꯫ ꯀꯣꯚꯤꯗꯀ ꯃꯔꯤ ꯂꯩꯅꯕ ꯏ-ꯄꯥꯎꯁꯤꯡ ꯑꯃꯗꯤ ꯃꯇꯦꯡꯒꯤꯗꯃꯛ ꯅꯦꯁꯅꯦꯜ ꯍꯦꯜꯞꯂꯥꯏꯟ ꯅꯝꯕꯔꯁꯤꯡꯅ 011 2397 8046 ꯑꯃꯁꯨꯡ 1075ꯅꯤ꯫ ꯑꯗꯨꯒ ꯔꯥꯖ꯭ꯌꯒꯤ ꯍꯦꯜꯞꯂꯥꯏꯟ ꯅꯝꯕꯔꯅ 0385 2411 668 ꯑꯃꯁꯨꯡ 1800 345 3818ꯅꯤ꯫ ꯍꯧꯖꯤꯛ ꯃꯄꯨꯡ ꯑꯣꯏꯕ ꯄꯥꯎ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯧꯖꯤꯛ ꯉꯥꯏꯍꯥꯛꯀꯤ ꯇꯨꯡꯗ ꯎꯠꯇꯔ ꯄ꯭ꯔꯗꯦꯁꯀꯤ ꯑꯂꯤꯒꯔꯗ ꯔꯥꯖꯥ ꯃꯍꯦꯟꯗ꯭ꯔ ꯄ꯭ꯔꯇꯥꯞ ꯁꯤꯡ ꯁ꯭ꯇꯦꯠ ꯌꯨꯅꯤꯚꯔꯁꯤꯇꯤꯒꯤ ꯖꯇ꯭ꯔꯥ ꯍꯨꯟꯒꯅꯤ꯫ ꯄ꯭ꯔꯙꯥꯟ ꯃꯟꯇ꯭ꯔꯤꯅ ꯗꯤꯐꯦꯟꯁ ꯀꯣꯔꯤꯗꯣꯔꯒꯤ ꯑꯂꯤꯒꯔ ꯅꯣꯔꯊꯁꯨ ꯁꯪꯒꯥꯒꯅꯤ꯫ ꯎꯠꯇꯔ ꯄ꯭ꯔꯗꯦꯁꯀꯤ ꯔꯥꯖ꯭ꯌꯄꯥꯜ ꯑꯥꯅꯟꯗꯤꯕꯦꯟ ꯄꯇꯦꯜ ꯑꯃꯁꯨꯡ ꯃꯨꯈ꯭ꯌ ꯃꯟꯇ꯭ꯔꯤ ꯌꯣꯒꯤ ꯑꯥꯗꯤꯇ꯭ꯌꯅꯥꯊꯁꯨ ꯊꯧꯔꯝꯗꯨꯗ ꯁꯔꯨꯛ ꯌꯥꯒꯅꯤ꯫ ꯄ꯭ꯔꯙꯥꯟ ꯃꯟꯇ꯭ꯔꯤꯅ ꯎꯠꯇꯔ ꯄ꯭ꯔꯗꯦꯁ ꯗꯤꯐꯦꯟꯁ ꯏꯟꯗꯁꯇ꯭ꯔꯤꯌꯦꯜ ꯀꯣꯔꯤꯗꯣꯔꯒꯤ ꯑꯂꯤꯒꯔ ꯅꯣꯔꯊ ꯑꯃꯁꯨꯡ ꯔꯥꯖꯥ ꯃꯍꯦꯟꯗ꯭ꯔ ꯄ꯭ꯔꯇꯥꯞ ꯁꯤꯡ ꯁ꯭ꯇꯦꯠ ꯌꯨꯅꯤꯚꯔꯁꯤꯇꯤꯒꯤ ꯑꯦꯛꯖꯤꯕꯤꯁꯟ ꯃꯣꯗꯦꯜꯁꯤꯡꯁꯨ ꯌꯦꯡꯒꯅꯤ꯫ ꯃꯅꯤꯄꯨꯔꯗ ꯉꯔꯥꯡ ꯀꯣꯚꯤꯗꯀꯤ ꯑꯅꯥꯕ ꯄꯨꯟꯅ ꯃꯤꯑꯣꯏ 265 ꯅꯥꯕ ꯐꯗꯨꯅ ꯂꯥꯏꯅꯥ ꯑꯁꯤꯗꯒꯤ ꯅꯥꯕ ꯐꯔꯛꯄꯒꯤ ꯆꯥꯡ ꯆꯥꯗ 96.22 ꯌꯧꯔꯦ꯫ ꯔꯥꯖ꯭ꯌ ꯑꯁꯤꯗ ꯉꯔꯥꯡ ꯀꯣꯚꯤꯗꯀꯤ ꯑꯅꯧꯕ ꯀꯦꯁ 136 ꯊꯦꯡꯅꯈꯤ, ꯑꯗꯨꯒ ꯄꯣꯖꯤꯇꯤꯚ ꯑꯣꯏꯕ ꯃꯤꯑꯣꯏ ꯑꯃ ꯁꯤꯈꯤ꯫ ꯍꯧꯖꯤꯛ ꯔꯥꯖ꯭ꯌ ꯑꯁꯤꯗ ꯀꯣꯚꯤꯗꯀꯤ ꯑꯦꯛꯇꯤꯚ ꯀꯦꯁ 2,617 ꯂꯩꯔꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ 2,583 ꯑꯃꯁꯨꯡ ꯁꯦꯟꯇ꯭ꯔꯦꯜ ꯑꯥꯔꯝ ꯄꯨꯂꯤꯁ ꯐꯣꯔꯁꯀꯤ 34 ꯌꯥꯎꯔꯤ꯫ ꯔꯥꯖ꯭ꯌ ꯑꯁꯤꯗ ꯉꯔꯥꯡ ꯐꯥꯎꯕꯗ ꯀꯣꯚꯤꯗ-19ꯒꯤ ꯚꯦꯛꯁꯤꯟ ꯗꯣꯁ 16,361 ꯀꯥꯞꯈ꯭ꯔꯦ꯫ ꯃꯁꯤꯒꯤ ꯃꯅꯨꯡꯗ ꯚꯦꯛꯁꯤꯟ ꯗꯣꯁ 12,1,850ꯅ ꯑꯍꯥꯟꯕ ꯗꯣꯁꯀꯤ, ꯑꯗꯨꯒ 3,98,511ꯅ ꯑꯅꯤꯁꯨꯕ ꯗꯣꯁꯀꯤꯅꯤ꯫ ꯃꯔꯛ ꯑꯁꯤꯗ, ꯉꯔꯥꯡ ꯐꯥꯎꯕꯗ ꯔꯥꯖ꯭ꯌ ꯁꯔꯀꯥꯔꯅ ꯄꯤꯕ ꯀꯣꯚꯤꯗꯀꯤ ꯆꯠꯅ ꯀꯥꯡꯂꯣꯟ ꯊꯨꯒꯥꯏꯕꯒꯤꯗꯃꯛ ꯄꯨꯂꯤꯁꯅ ꯐꯥꯕ ꯑꯄꯨꯟꯕ ꯃꯤꯒꯤ ꯃꯁꯤꯡ 1,56,190 ꯁꯨꯔꯦ, ꯑꯗꯨꯒ ꯐꯥꯒꯠꯄ ꯒꯥꯔꯤ ꯃꯁꯤꯡꯅ 51,850 ꯁꯨꯔꯦ꯫ ꯐꯥꯏꯟ ꯑꯣꯏꯅ ꯊꯤꯍꯟꯈꯤꯕ ꯑꯄꯨꯟꯕ ꯁꯦꯟꯐꯝꯒꯤ ꯆꯥꯡꯅ ꯂꯨꯄꯥ ꯀꯣꯇꯤ 2 ꯂꯥꯈ 57,87,660 ꯁꯨꯔꯦ꯫ ꯇ꯭ꯔꯤꯄꯨꯔꯥꯗ ꯀꯣꯔꯣꯅꯥ ꯚꯥꯏꯔꯁ ꯁꯟꯗꯣꯔꯛꯄꯒꯤ ꯆꯥꯡ ꯂꯦꯞꯇꯅ ꯍꯟꯊꯔꯛꯂꯤꯕ ꯑꯗꯨꯒꯤ ꯌꯦꯡꯂꯒ, ꯔꯥꯖ꯭ꯌ ꯁꯔꯀꯥꯔꯅ ꯀ꯭ꯂꯥꯁ 1ꯗꯒꯤ 5 ꯐꯥꯎꯕꯒꯤ ꯃꯍꯩꯔꯣꯏꯁꯤꯡꯒꯤ ꯑꯣꯏꯅ ꯉꯔꯥꯡꯗꯒꯤ ꯁ꯭ꯀꯨꯜ ꯍꯥꯡꯗꯨꯅ ꯀ꯭ꯂꯥꯁ ꯆꯠꯊꯕ ꯍꯧꯍꯟꯈ꯭ꯔꯦ꯫ ꯑꯗꯨꯝ ꯑꯣꯏꯅꯃꯛ, ꯀ꯭ꯂꯥꯁꯁꯤꯡ ꯑꯗꯨ ꯌꯥꯎꯅꯕꯒꯤꯗꯃꯛ ꯃꯈꯣꯏ ꯃꯈꯣꯏꯒꯤ ꯑꯍꯜ ꯂꯃꯟꯗꯒꯤ ꯑꯏꯕ ꯄꯥꯔꯃꯤꯁꯟ ꯑꯃꯗꯤ ꯌꯥꯎꯔꯛꯀꯗꯕꯅꯤ ꯍꯥꯏꯔꯤ꯫ ꯔꯥꯖ꯭ꯌ ꯑꯗꯨꯒꯤ ꯀ꯭ꯂꯥꯁ 6ꯇꯒꯤ 12 ꯐꯥꯎꯕꯒꯤ ꯃꯍꯩꯔꯣꯏꯁꯤꯡꯒꯤ ꯑꯣꯏꯅꯗꯤ ꯑꯥꯒꯁ 25ꯗꯒꯤ ꯍꯧꯅ ꯁ꯭ꯀꯨꯜꯗ ꯀ꯭ꯂꯥꯁ ꯆꯠꯊꯕ ꯍꯧꯈ꯭ꯔꯕꯅꯤ꯫ ꯑꯁꯥꯝ ꯑꯃꯁꯨꯡ ꯃꯦꯘꯥꯂꯌ ꯂꯣꯟꯅꯕ ꯉꯝꯈꯩ ꯄꯔꯤꯡꯒꯤ ꯌꯦꯠꯅꯔꯤꯕ ꯑꯗꯨꯒ ꯃꯔꯤ ꯂꯩꯅꯅ ꯁꯦꯝꯈꯤꯕ Regional Committee for West Khasi Hillsꯅ ꯃꯈꯣꯏꯒꯤ ꯔꯤꯄꯣꯔꯠ ꯔꯥꯖ꯭ꯌ ꯁꯔꯀꯥꯔꯗ ꯄꯤꯈꯠꯈ꯭ꯔꯦ꯫ ꯀꯃꯤꯇꯤ ꯑꯗꯨꯕꯨ ꯂꯨꯆꯤꯡꯈꯤꯕ ꯔꯥꯖ꯭ꯌꯒꯤ ꯃꯟꯇ꯭ꯔꯤ ꯔꯦꯅꯤꯛꯇꯟ ꯂꯤꯡꯗꯣ ꯇꯣꯡꯈꯥꯔ ꯑꯃꯁꯨꯡ ꯑꯇꯩ ꯃꯦꯝꯕꯔꯁꯤꯡꯅ ꯌꯦꯠꯅꯔꯤꯕ ꯃꯐꯝ ꯑꯗꯨꯗ ꯆꯠꯇꯨꯅ ꯌꯦꯡꯁꯤꯜꯂꯕ ꯇꯨꯡꯗ ꯔꯤꯄꯣꯔꯠ ꯑꯗꯨ ꯄꯤꯈꯠꯈꯤꯕꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯂꯩꯕꯥꯛ ꯑꯁꯤꯅ ꯉꯁꯤ ꯍꯤꯟꯗꯤ ꯗꯤꯕꯁ ꯄꯥꯂꯟ ꯇꯧꯔꯤ꯫ 1949ꯒꯤ ꯉꯁꯤꯒꯤ ꯅꯨꯃꯤꯠ ꯑꯁꯤꯗ ꯀꯣꯟꯁꯇꯤꯇ꯭ꯌꯨꯑꯦꯟꯠ ꯑꯦꯁꯦꯝꯕ꯭ꯂꯤꯅ ꯗꯦꯕꯅꯒꯔꯤ ꯃꯌꯦꯛꯀꯤ ꯍꯤꯟꯗꯤꯕꯨ ꯂꯩꯕꯥꯛ ꯑꯁꯤꯒꯤ ꯑꯣꯐꯤꯁꯤꯌꯦꯜ ꯂꯦꯡꯒ꯭ꯋꯦꯖ ꯑꯣꯏꯍꯟꯅꯕ ꯋꯥꯔꯦꯞ ꯂꯧꯈꯤꯕꯅꯤ꯫ ꯉꯁꯤꯗꯤ ꯍꯤꯟꯗꯤ ꯑꯁꯤ ꯃꯥꯂꯦꯝꯒꯤ ꯈ꯭ꯋꯥꯏꯗꯒꯤ ꯃꯤꯁꯤꯡ ꯌꯥꯝꯅ ꯉꯥꯡꯕ ꯂꯣꯜ ꯑꯃ ꯑꯣꯏꯔꯦ꯫ ꯀꯦꯟꯗ꯭ꯔ ꯁꯔꯀꯥꯔꯅ ꯔꯥꯖꯚꯥꯁꯥ ꯑꯁꯤꯕꯨ ꯃꯥꯂꯦꯝꯒꯤ ꯊꯥꯛꯇ ꯆꯥꯎꯈꯠꯍꯟꯅꯕ ꯈꯣꯡꯊꯥꯡ ꯀꯌꯥ ꯄꯥꯏꯈꯠꯂꯤ꯫ ꯃꯁꯤꯒꯤ ꯂꯝꯌꯥꯟꯕ ꯑꯣꯏꯅ ꯍꯥꯟꯅꯒꯤ ꯄ꯭ꯔꯙꯥꯟ ꯃꯟꯇ꯭ꯔꯤ ꯑꯇꯜ ꯕꯤꯍꯥꯔꯤ ꯕꯥꯖꯄꯥꯏꯅ UN general ꯑꯦꯁꯦꯝꯕ꯭ꯂꯤꯗ ꯍꯤꯟꯗꯤ ꯂꯣꯟꯗ ꯋꯥ ꯉꯥꯡꯈꯤꯕ ꯑꯗꯨ ꯅꯤꯡꯁꯤꯡꯕ ꯌꯥꯏ꯫ ꯎꯄꯔꯥꯁꯇ꯭ꯔꯄꯇꯤ M Venkaiah Naidu, ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯒ꯭ꯔꯤꯍ ꯃꯟꯇ꯭ꯔꯤ ꯑꯃꯤꯠ ꯁꯥꯍꯅꯆꯤꯡꯕ ꯂꯨꯆꯤꯡꯕ ꯀꯌꯥꯅ ꯍꯤꯟꯗꯤ ꯗꯤꯕꯁꯀ ꯃꯔꯤ ꯂꯩꯅꯅ ꯃꯤꯌꯥꯝꯗ ꯌꯥꯏꯐ ꯄꯥꯎꯖꯦꯜ ꯄꯤꯔꯤ꯫ ꯄꯥꯂꯟ ꯑꯁꯤꯒ ꯃꯔꯤ ꯂꯩꯅꯅ ꯑꯣꯜ ꯏꯟꯗꯤꯌꯥ ꯔꯦꯗꯤꯑꯣ ꯅ꯭ꯌꯨꯖꯀꯤ ꯄ꯭ꯔꯤꯟꯁꯤꯄꯥꯜ ꯗꯥꯏꯔꯦꯛꯇꯔ ꯖꯦꯅꯔꯦꯜ N Benudhar ꯔꯦꯗꯤꯅ ꯍꯥꯏ, ꯂꯩꯕꯥꯛ ꯁꯤꯟꯕ ꯊꯨꯡꯕꯗ ꯍꯤꯟꯗꯤ ꯁꯤꯖꯤꯟꯅꯍꯟꯅꯕ ꯍꯣꯠꯅꯕꯗ ꯑꯀꯥꯁꯕꯥꯅꯤꯅ ꯂꯧꯔꯤꯕ ꯊꯧꯗꯥꯡ ꯑꯁꯤ ꯌꯥꯝꯅ ꯃꯔꯨ ꯑꯣꯏ꯫ ꯃꯍꯥꯛꯅ ꯍꯥꯏ, भारत विविधताओं का देश है। हमारा देश में अनेक भाषाएं बोली जाती हैं, तथापि अपनी सरलता, सुबोधता और पहुंच के कारण हिंदी ने भारत की राजभाषा बनने का गौरव प्राप्त किया है। अब हिंदी मात्र संपर्क भाषा न होकर विश्व भाषा बनने की ओर अग्रसर है। आकाशवाणी के कार्यक्षेत्र को देखते हुए हिंदी का महत्व और अधिक व्यापक हो जाता है। आकाशवाणी पूरे देश की आवाज है और सभी के लिए प्रेरणा स्रोत है। इस भूमिका में हिंदी की सार्थकता और प्रभावकारिता को नकारा नहीं जा सकता है। ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯀ꯭ꯋꯥꯗ꯭ꯔꯤꯂꯦꯇꯔꯦꯜ ꯐ꯭ꯔꯦꯝꯋꯥꯔꯛꯀꯤ ꯂꯨꯆꯤꯡꯕꯁꯤꯡꯒꯤ ꯑꯋꯥꯡꯕ ꯊꯥꯛꯀꯤ ꯃꯤꯐꯝꯗ ꯁꯔꯨꯛ ꯌꯥꯔꯨꯅꯕꯒꯤꯗꯃꯛ ꯊꯥ ꯑꯁꯤ ꯂꯣꯏꯁꯤꯜꯂꯛꯄꯗ ꯑꯃꯦꯔꯤꯀꯥꯗ ꯆꯠꯀꯅꯤ꯫ ꯋꯥꯁꯤꯡꯇꯟ DCꯗ ꯊꯥ ꯑꯁꯤꯒꯤ 24ꯗ ꯄꯥꯡꯊꯣꯛꯀꯗꯕ ꯃꯤꯐꯝ ꯑꯗꯨꯗ ꯑꯣꯁꯇ꯭ꯔꯦꯂꯤꯌꯥꯒꯤ ꯄ꯭ꯔꯙꯥꯟ ꯃꯟꯇ꯭ꯔꯤ ꯁ꯭ꯀꯣꯠ ꯃꯣꯔꯤꯁꯟ, ꯖꯄꯥꯟꯒꯤ ꯄ꯭ꯔꯙꯥꯟ ꯃꯟꯇ꯭ꯔꯤ ꯌꯣꯁꯤꯍꯤꯗꯦ ꯁꯨꯒꯥ ꯑꯃꯁꯨꯡ ꯑꯃꯦꯔꯤꯀꯥꯒꯤ ꯔꯥꯁꯇ꯭ꯔꯄꯇꯤ ꯖꯣꯁꯦꯐ R ꯕꯥꯏꯗꯦꯟꯁꯨ ꯁꯔꯨꯛ ꯌꯥꯒꯅꯤ꯫ ꯂꯨꯆꯤꯡꯕꯁꯤꯡ ꯑꯗꯨꯅ ꯆꯍꯤꯁꯤꯒꯤ ꯃꯥꯔꯆ 12ꯗ ꯑꯍꯥꯟꯕ ꯑꯣꯏꯅ ꯄꯥꯡꯊꯣꯛꯈꯤꯕ ꯚꯔꯆꯨꯑꯦꯜ ꯑꯣꯏꯕ ꯃꯤꯐꯝꯗ ꯂꯧꯈꯤꯕ ꯋꯥꯐꯝꯁꯤꯡ ꯑꯗꯨ ꯀꯌꯥꯝ ꯌꯥꯝꯅ ꯈꯨꯃꯥꯡ ꯌꯥꯡꯁꯤꯜꯂꯕꯒꯦ ꯍꯥꯏꯕꯗꯨ ꯌꯦꯡꯁꯤꯟꯕꯒ ꯂꯣꯏꯅꯅ ꯂꯝꯗꯝ ꯂꯝꯗꯝꯒꯤ ꯑꯣꯏꯕ ꯋꯥꯐꯝ ꯀꯌꯥꯒꯤ ꯃꯇꯥꯡꯗ ꯋꯥ ꯈꯟꯅꯒꯅꯤ꯫ ꯂꯩꯕꯥꯛ ꯑꯁꯤꯗ ꯀꯣꯚꯤꯗꯀꯤ ꯚꯦꯛꯁꯤꯟ ꯀꯥꯞꯄꯒꯤ ꯆꯥꯡ ꯗꯣꯖ ꯀꯣꯇꯤ 75ꯒꯤ ꯃꯊꯛ ꯌꯧꯗꯨꯅ ꯚꯦꯛꯁꯤꯟ ꯀꯥꯞꯄꯒꯤ ꯂꯝꯗ ꯑꯅꯧꯕ ꯈꯣꯡꯊꯥꯡ ꯑꯃ ꯊꯥꯡꯖꯤꯟꯕ ꯉꯝꯂꯦ꯫ ꯀꯦꯟꯗ꯭ꯔꯒꯤ ꯍꯛꯁꯦꯜ ꯃꯟꯇ꯭ꯔꯤ ꯃꯟꯁꯨꯈ ꯃꯟꯗꯥꯚꯤꯌꯥꯅ ꯍꯥꯏ, "ꯁꯕꯀꯥ ꯁꯥꯊ, ꯁꯕꯀꯥ ꯄ꯭ꯔꯌꯥꯁ" ꯍꯥꯏꯕ ꯃꯟꯇ꯭ꯔꯒ ꯂꯣꯏꯅꯅ ꯃꯥꯂꯦꯝꯒꯤ ꯈ꯭ꯋꯥꯏꯗꯒꯤ ꯆꯥꯎꯔꯕ ꯚꯦꯛꯁꯤꯟ ꯀꯥꯞꯄꯒꯤ ꯈꯣꯡꯖꯪ ꯑꯁꯤ ꯑꯅꯧꯕ ꯈꯣꯡꯐꯝ ꯑꯃꯗ ꯊꯥꯡꯖꯤꯟꯕ ꯉꯝꯂꯦ꯫ ꯃꯍꯥꯛꯅ ꯍꯥꯏ, ꯂꯩꯕꯥꯛ ꯑꯁꯤꯅ ꯅꯤꯡꯇꯝꯕ ꯆꯍꯤ 75 ꯁꯨꯔꯛꯄ ꯆꯍꯤ ꯑꯁꯤꯗ ꯀꯣꯚꯤꯗꯀꯤ ꯚꯦꯛꯁꯤꯟ ꯀꯥꯞꯄꯒꯤ ꯆꯥꯡꯁꯨ ꯀꯣꯇꯤ 75ꯒꯤ ꯃꯊꯛ ꯌꯧꯕ ꯉꯝꯂꯦ꯫ ꯍꯛꯁꯦꯜ ꯃꯟꯇ꯭ꯔꯥꯂꯣꯏꯅ ꯍꯥꯏ, ꯍꯧꯈꯤꯕ ꯄꯨꯡ 24ꯗ ꯂꯩꯕꯥꯛ ꯑꯁꯤꯗ ꯀꯣꯚꯤꯗꯀꯤ ꯑꯅꯥꯕ ꯃꯤꯑꯣꯏ 37,687 ꯅꯥꯕ ꯐꯈꯤꯕꯒ ꯂꯣꯏꯅꯅ ꯂꯥꯏꯅꯥ ꯑꯁꯤꯗꯒꯤ ꯅꯥꯕ ꯐꯔꯛꯄꯒꯤ ꯆꯥꯡ ꯆꯥꯗ 87, ꯉꯥꯛꯄꯤꯒꯅꯤ, ꯆꯥꯗ 97.54 ꯌꯧꯔꯦ꯫ ꯍꯧꯖꯤꯛ ꯐꯥꯎꯕꯗ ꯂꯥꯏꯅꯥ ꯑꯁꯤꯅ ꯅꯥꯔꯝꯕ ꯃꯤꯑꯣꯏ ꯀꯣꯇꯤ 3 ꯂꯥꯈ 24 ꯍꯦꯟꯅ ꯅꯥꯕ ꯐꯈ꯭ꯔꯦ꯫ ꯃꯄꯥꯜ ꯊꯧꯔꯝ ꯃꯟꯇ꯭ꯔꯤ ꯗꯥꯛꯇꯔ ꯑꯦꯁ ꯖꯣꯏꯁꯪꯀꯔꯅ ꯍꯥꯏꯔꯤ, ꯑꯐꯒꯥꯅꯤꯁꯇꯥꯟꯗ ꯍꯧꯖꯤꯛ ꯑꯣꯏꯔꯛꯂꯤꯕ ꯁꯥꯊꯤꯔꯕ ꯐꯤꯕꯝ ꯑꯁꯤꯗ ꯚꯥꯔꯠꯅ ꯃꯃꯥꯡꯉꯩꯗ ꯇꯧꯈꯤꯕꯒꯨꯝ ꯂꯩꯕꯥꯛ ꯑꯗꯨꯒꯤ ꯃꯤꯌꯥꯝꯒꯤꯗꯃꯛ ꯂꯦꯞꯀꯅꯤ꯫ ꯃꯍꯥꯛꯅ ꯍꯥꯏ, ꯂꯩꯕꯥꯛ ꯑꯗꯨꯗ ꯃꯍꯧꯁꯥꯒꯤ ꯐꯤꯕꯝ ꯍꯟꯖꯤꯜꯍꯟꯅꯕꯒꯤꯗꯃꯛ ꯃꯥꯂꯦꯝꯒꯤ ꯀꯥꯡꯂꯨꯞ ꯈꯨꯗꯤꯡꯃꯛꯅ ꯑꯃꯠꯇ ꯑꯣꯏꯅ ꯄꯨꯟꯁꯤꯟꯗꯨꯅ ꯍꯣꯠꯅꯐꯝ ꯊꯣꯛꯏ꯫ ꯃꯟꯇ꯭ꯔꯤꯅ ꯍꯥꯏ, ꯚꯥꯔꯠꯅ ꯑꯐꯒꯥꯅꯤꯁꯇꯥꯟꯒꯤ ꯃꯤꯌꯥꯝꯗ ꯍꯛꯊꯦꯡꯅꯅ ꯅꯠꯇ꯭ꯔꯒ ꯅꯥꯀꯣꯏꯅꯅ ꯇꯦꯡꯕꯥꯡ ꯄꯤꯗꯨꯅ ꯂꯥꯛꯂꯤ꯫ ꯃꯍꯥꯛꯅ ꯍꯥꯏ, ꯂꯩꯕꯥꯛ ꯑꯗꯨꯒꯤ ꯄ꯭ꯔꯣꯚꯤꯟꯁ 34ꯃꯛꯇ ꯚꯥꯔꯠꯅ ꯄꯥꯏꯈꯠꯂꯤꯕ ꯆꯥꯎꯈꯠ ꯊꯧꯔꯥꯡꯒꯤ ꯄ꯭ꯔꯣꯖꯦꯛꯁꯤꯡ ꯑꯗꯨꯅ ꯂꯩꯕꯥꯛ ꯑꯅꯤꯒꯤ ꯃꯔꯨꯞ ꯃꯄꯥꯡ ꯑꯣꯏꯕꯒꯤ ꯃꯔꯤ ꯑꯗꯨ ꯅꯤꯡꯊꯤꯅ ꯎꯠꯂꯤ꯫ ꯗꯥꯛꯇꯔ ꯖꯣꯏꯁꯪꯀꯔꯅ ꯍꯥꯏ, ꯑꯐꯒꯥꯅꯤꯁꯇꯥꯟꯒꯤ ꯃꯤꯌꯥꯝꯒꯤ ꯌꯥꯏꯐꯅꯕꯒꯤꯗꯃꯛ ꯚꯥꯔꯠꯅ ꯑꯃꯦꯔꯤꯀꯥꯒꯤ ꯗꯣꯂꯔ ꯕꯤꯂꯤꯌꯟ 3 ꯍꯦꯟꯅ ꯂꯩꯕꯥꯛ ꯑꯗꯨꯗ ꯊꯥꯗꯔꯤ꯫ ꯃꯩ, ꯏꯁꯤꯡ, ꯂꯝꯕꯤ ꯊꯣꯡ, ꯍꯛꯁꯦꯜ, ꯁꯤꯛꯁꯥ, ꯂꯧꯎ ꯁꯤꯡꯎ ꯑꯃꯗꯤ ꯀꯦꯄꯥꯁꯤꯇꯤ ꯕꯤꯜꯗꯤꯡꯅꯆꯤꯡꯕ ꯃꯔꯨꯑꯣꯏꯕ ꯂꯝꯁꯤꯡꯗ ꯄ꯭ꯔꯣꯖꯦꯛ 500ꯔꯣꯝꯁꯨ ꯚꯥꯔꯠꯅ ꯂꯩꯕꯥꯛ ꯑꯗꯨꯗ ꯄꯥꯏꯈꯠꯈ꯭ꯔꯦ꯫ ꯀꯦꯟꯗ꯭ꯔꯅ ꯍꯥꯏꯔꯤ, 2022-23ꯒꯤ ꯅꯤꯡꯊꯝ ꯃꯍꯩ ꯃꯔꯣꯡꯒꯤ ꯃꯤꯅꯤꯃꯝ ꯁꯄꯣꯔꯠ ꯄ꯭ꯔꯥꯏꯁ, MSP ꯑꯁꯤ ꯄꯣꯠꯊꯣꯛ ꯄꯨꯊꯣꯛꯄꯗ ꯆꯪꯕ ꯁꯦꯟꯐꯝꯒꯤ ꯁꯔꯨꯛ ꯑꯃ ꯃꯈꯥꯏ ꯅꯠꯇ꯭ꯔꯒ ꯃꯁꯤꯒꯤ ꯃꯊꯛꯇ ꯍꯦꯟꯒꯠꯂꯕꯅꯤ꯫ ꯅ꯭ꯌꯨ ꯗꯦꯜꯂꯤꯗ ꯄꯥꯎꯃꯤꯁꯤꯡꯗ ꯋꯥ ꯉꯥꯡꯕꯗ ꯂꯧꯎ ꯁꯤꯡꯎꯒꯤ ꯁꯦꯀ꯭ꯔꯦꯇꯔꯤ ꯁꯟꯖꯣꯏ ꯑꯒ꯭ꯔꯋꯥꯜꯅ ꯍꯥꯏ, ꯂꯧꯃꯤꯁꯤꯡꯅ ꯒꯦꯍꯨ ꯑꯃꯁꯨꯡ ꯍꯪꯒꯥꯝ ꯃꯔꯨꯗꯒꯤ ꯈ꯭ꯋꯥꯏꯗꯒꯤ ꯍꯦꯟꯅ ꯁꯦꯟꯗꯣꯡ ꯐꯪꯒꯅꯤ ꯍꯥꯏꯅ ꯑꯥꯁꯥ ꯇꯧꯔꯤ꯫ ꯊꯥ ꯑꯁꯤꯒꯤ 8ꯗ ꯄꯥꯡꯊꯣꯛꯈꯤꯕ ꯀꯦꯕꯤꯅꯦꯠ ꯀꯃꯤꯇꯤ ꯑꯣꯟ ꯏꯀꯣꯅꯣꯃꯤꯛ ꯑꯦꯐꯤꯌꯔꯁꯀꯤ ꯃꯤꯐꯝꯅ ꯅꯤꯡꯊꯝ ꯃꯍꯩ ꯃꯔꯣꯡꯒꯤ MSPꯒꯤ ꯆꯥꯡ ꯍꯦꯟꯒꯠꯍꯟꯕ ꯌꯥꯅꯈꯤꯕꯅꯤ꯫ ꯂꯣꯏꯁꯤꯜꯂꯛꯄꯗ, ꯀꯣꯚꯤꯗ-19ꯗꯒꯤ ꯉꯥꯛꯊꯣꯛꯅꯕ ꯐꯦꯁ ꯃꯥꯁꯛ ꯎꯞꯄ, ꯐꯨꯠ 6 ꯂꯥꯞꯅꯅ ꯂꯩꯕ, ꯈꯨꯠ ꯁꯥ ꯑꯃꯗꯤ ꯃꯥꯏ ꯃꯤꯠ ꯇꯔꯨ ꯇꯅꯥꯟꯅ ꯊꯝꯕ ꯍꯥꯏꯕ ꯑꯆꯝꯕ ꯊꯧꯑꯣꯡ ꯑꯍꯨꯝ ꯑꯁꯤ ꯉꯥꯛꯅ ꯆꯠꯄꯤꯅꯕ ꯅꯤꯡꯁꯤꯡꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄ꯭ꯔꯙꯥꯟ ꯃꯟꯇ꯭ꯔꯤꯅ ꯍꯧꯖꯤꯛ ꯉꯥꯏꯍꯥꯛꯀꯤ ꯇꯨꯡꯗ ꯎꯠꯇꯔ ꯄ꯭ꯔꯗꯦꯁꯀꯤ ꯑꯂꯤꯒꯔꯗ ꯔꯥꯖꯥ ꯃꯍꯦꯟꯗ꯭ꯔ ꯄ꯭ꯔꯇꯥꯞ ꯁꯤꯡ ꯁ꯭ꯇꯦꯠ ꯌꯨꯅꯤꯚꯔꯁꯤꯇꯤꯒꯤ ꯖꯇ꯭ꯔꯥ ꯍꯨꯟꯒꯅꯤ꯫ ꯃꯅꯤꯄꯨꯔꯗ ꯉꯔꯥꯡ ꯀꯣꯚꯤꯗꯀꯤ ꯑꯅꯥꯕ ꯃꯤꯑꯣꯏ 265 ꯅꯥꯕ ꯐꯈꯤꯕꯒ ꯂꯣꯏꯅꯅ ꯂꯥꯏꯅꯥ ꯑꯁꯤꯗꯒꯤ ꯅꯥꯕ ꯐꯔꯛꯄꯒꯤ ꯆꯥꯡ ꯆꯥꯗ 96.22 ꯌꯧꯔꯦ꯫ ꯂꯩꯕꯥꯛ ꯑꯁꯤꯅ ꯉꯁꯤ ꯍꯤꯟꯗꯤ ꯗꯤꯕꯁ ꯄꯥꯂꯟ ꯇꯧꯔꯤ ꯑꯃꯁꯨꯡ ꯂꯩꯕꯥꯛ ꯑꯁꯤꯗ ꯀꯣꯚꯤꯗꯀꯤ ꯚꯦꯛꯁꯤꯟ ꯗꯣꯁ ꯀꯣꯇꯤ 75ꯒꯤ ꯃꯊꯛꯇ ꯀꯥꯞꯇꯨꯅ ꯑꯅꯧꯕ ꯈꯣꯡꯊꯥꯡ ꯑꯃ ꯆꯪꯁꯤꯟꯕ ꯉꯝꯂꯦ꯫ ꯄꯥꯎ ꯂꯣꯏꯖꯔꯦ꯫